ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯆꯨꯔꯥꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯅ ꯂꯩꯕ ꯈꯟꯄꯤ ꯈꯨꯜꯗ ꯏꯟꯗꯤꯌꯟ ꯑꯥꯔꯃꯤꯒ ꯈꯨꯠ ꯊꯣꯛꯅꯕꯗ UKNAꯒꯤ ꯀꯦꯗꯔ ꯃꯔꯤ ꯍꯥꯠꯈꯤꯕꯕꯨ ꯌꯥꯅꯤꯡꯗꯕ ꯐꯣꯡꯗꯣꯛꯇꯨꯅ ꯀꯨꯀꯤ CSOꯁꯤꯡꯅ ꯆꯨꯔꯥꯆꯥꯟꯄꯨꯔꯗ ꯀꯧꯕ ꯇꯣꯇꯦꯜ ꯁꯠꯗꯥꯎꯟ ꯃꯄꯨꯡ ꯐꯥꯈꯤꯗ꯭ꯔꯦ꯫ ꯀꯨꯀꯤꯁꯤꯡꯅ ꯀꯧꯔꯤꯕ ꯇꯣꯇꯦꯜ ꯁꯠꯗꯥꯎꯟ ꯑꯁꯤꯗ ꯖꯣꯃꯤ ꯑꯃꯗꯤ ꯄꯥꯏꯇꯦ ꯅꯝꯅ ꯇꯥꯕ ꯆꯨꯔꯥꯆꯥꯟꯄꯨꯔ ꯗꯤꯁꯇ꯭ꯔꯤꯛꯀꯤ ꯃꯐꯝꯁꯤꯡꯗꯗꯤ ꯇꯣꯇꯦꯜ ꯁꯠꯗꯥꯎꯟ ꯑꯁꯤꯅ ꯃꯍꯧꯁꯥꯒꯤ ꯄꯨꯟꯁꯤꯗ ꯊꯣꯏꯗꯣꯛꯅ ꯑꯀꯥꯏꯕ ꯄꯤꯈꯤꯗꯦ꯫ ꯂꯝꯕꯤꯗ ꯒꯥꯔꯤꯁꯤꯡ ꯆꯠꯅꯈꯤ ꯑꯃꯗꯤ ꯗꯨꯀꯥꯟꯁꯤꯡ ꯊꯣꯡ ꯍꯥꯡꯗꯨꯅ ꯃꯍꯧꯁꯥꯒꯤ ꯄꯨꯟꯁꯤꯒꯨꯝ ꯆꯠꯊꯈꯤ꯫ ꯍꯥꯏꯔꯤꯕ ꯃꯐꯝꯁꯤꯡ ꯑꯁꯤꯗꯗꯤ ꯀꯨꯀꯤ CSOꯁꯤꯡꯒꯤ ꯇꯣꯇꯦꯜ ꯁꯠꯗꯥꯎꯟꯒꯤ ꯃꯃꯤ ꯑꯃꯠꯇ ꯇꯥꯈꯤꯗꯦ꯫ ꯂꯝꯕꯤꯗ ꯊꯣꯛꯂꯛꯇꯨꯅ ꯅꯣꯡꯃꯒꯤ ꯃꯊꯧ ꯃꯉꯝ ꯄꯥꯡꯊꯣꯛꯅꯈꯤ꯫ ꯗꯨꯀꯥꯟꯁꯤꯡ ꯊꯣꯡ ꯍꯥꯡꯗꯨꯅ ꯅꯣꯡꯃꯒꯤ ꯁꯦꯜ ꯇꯥꯟꯕꯒꯤ ꯊꯕꯛ ꯆꯠꯊꯅꯈꯤ꯫ ꯂꯅꯥꯏ ꯒꯥꯔꯤꯗꯒꯤ ꯍꯦꯟꯗꯣꯛꯇꯨꯅ ꯄꯦꯁꯦꯟꯖꯔꯁꯤꯡ ꯄꯨꯕ ꯒꯥꯔꯤꯁꯤꯡꯁꯨ ꯑꯊꯤꯡꯕ ꯑꯃꯠꯇ ꯌꯥꯎꯗꯅ ꯆꯦꯟꯅꯈꯤ꯫ ꯀꯨꯀꯤ CSOꯁꯤꯡꯅ ꯃꯁꯤꯒꯤ ꯃꯃꯥꯡꯗ ꯁ꯭ꯇꯦꯠꯃꯦꯟ ꯊꯥꯗꯣꯛꯇꯨꯅ UKNAꯒꯤ ꯃꯤꯂꯤꯇꯦꯟ ꯃꯔꯤ ꯁꯤꯈꯤꯕꯗ ꯃꯈꯣꯏꯕꯨ ꯔꯦꯁꯄꯦꯛ ꯎꯠꯄ ꯑꯣꯏꯅ ꯆꯨꯔꯥꯆꯥꯟꯄꯨꯔ ꯗꯤꯁꯇ꯭ꯔꯤꯛꯇ ꯇꯣꯇꯦꯜ ꯁꯠꯗꯥꯎꯟ ꯇꯧꯅꯅꯕ ꯍꯥꯏꯈꯤ꯫ CSOꯁꯤꯡ ꯑꯁꯤꯅ ꯃꯈꯣꯏꯒꯤ ꯃꯤꯌꯥꯝꯗ ꯑꯄꯤꯜ ꯇꯧꯈꯤ ꯃꯗꯨꯗꯤ UKNAꯒꯤ ꯃꯤꯂꯤꯇꯦꯟ ꯃꯔꯤ ꯑꯁꯤꯒꯤ ꯑꯁꯤꯕ ꯍꯛꯆꯥꯡ ꯂꯩꯔꯣꯜ ꯆꯟꯗ꯭ꯔꯤꯕ ꯐꯥꯎꯕ ꯆꯨꯔꯥꯆꯥꯟꯄꯨꯔꯗ ꯇꯣꯇꯦꯜ ꯁꯠꯗꯥꯎꯟ ꯇꯧꯅꯅꯕ ꯂꯥꯎꯊꯣꯛꯈꯤ ꯑꯃꯗꯤ ꯗꯤꯁꯇ꯭ꯔꯤꯛ ꯄꯨꯝꯕ ꯑꯋꯥꯕ ꯐꯣꯡꯗꯣꯛꯅꯕ ꯍꯥꯏꯈꯤ꯫ ꯑꯗꯨꯕꯨ ꯁꯣꯁꯤꯌꯦꯜ ꯃꯤꯗꯤꯌꯥꯗ ꯂꯥꯛꯈꯤꯕ ꯏꯃꯦꯖꯗ ꯃꯁꯤ ꯎꯕ ꯐꯪꯂꯤ ꯃꯗꯨꯗꯤ ꯖꯣ ꯑꯃꯗꯤ ꯄꯥꯏꯇꯦꯁꯤꯡꯒꯤ ꯑꯦꯔꯤꯌꯥꯗ ꯀꯨꯀꯤ CSOꯁꯤꯡꯒꯤ ꯑꯄꯤꯜ ꯑꯁꯤꯕꯨ ꯏꯒꯅꯣꯔ ꯇꯧꯗꯨꯅ ꯗꯨꯀꯥꯟ ꯊꯣꯡ ꯍꯥꯡꯈꯤ ꯑꯃꯗꯤ ꯒꯥꯔꯤꯁꯤꯡ ꯆꯠꯄ ꯎꯈꯤ꯫ ꯏꯃꯦꯖ ꯑꯁꯤꯅ ꯋꯥꯐꯝ ꯀꯌꯥ ꯃꯌꯦꯛ ꯁꯦꯡꯅ ꯇꯥꯛꯈꯤ꯫ ꯖꯣꯃꯤꯁꯤꯡꯅ UKNAꯒꯤ ꯁꯤꯝꯄꯦꯊꯥꯏꯖꯔ ꯀꯨꯀꯤꯁꯤꯡꯅ ꯀꯧꯔꯤꯕ ꯇꯣꯇꯦꯜ ꯁꯠꯗꯥꯎꯟ ꯑꯁꯤꯕꯨ ꯁꯤꯡꯅꯕ ꯎꯠꯈꯤ, ꯑꯗꯨꯒ ꯒ꯭ꯌꯥꯟ ꯇꯥꯕ ꯃꯤꯑꯣꯏ ꯑꯃꯅ ꯃꯤꯂꯤꯇꯦꯟꯁꯤꯡꯒꯤ ꯁꯤꯕꯗ ꯗꯤꯁꯇ꯭ꯔꯤꯛ ꯑꯃꯕꯨ ꯀꯔꯤꯒꯤ ꯇꯣꯇꯦꯜ ꯁꯠꯗꯥꯎꯟ ꯇꯧꯒꯅꯤ? ꯃꯁꯤꯗ ꯂꯥꯛꯂꯤꯕ ꯋꯥꯍꯪꯗꯤ ꯆꯨꯔꯥꯆꯥꯟꯄꯨꯔꯗ ꯀꯨꯀꯤꯁꯤꯡꯒꯤ ꯃꯔꯛꯇ ꯖꯣꯃꯤ ꯑꯃꯗꯤ ꯄꯥꯏꯇꯦꯁꯤꯡ ꯑꯁꯤ ꯌꯥꯅꯗ꯭ꯔꯕ꯭ꯔꯥ ꯍꯥꯏꯕꯁꯤꯅꯤ꯫ ꯏꯃꯦꯖ ꯑꯁꯤꯅ ꯆꯨꯔꯥꯆꯥꯟꯄꯨꯔꯗ ꯀꯨꯀꯤꯁꯤꯡꯒꯤ ꯃꯔꯛꯇ ꯂꯩꯔꯤꯕ ꯃꯣꯠ ꯈꯦꯠꯅꯕꯒꯤ ꯃꯇꯧ ꯑꯁꯤ ꯃꯌꯦꯛ ꯁꯦꯡꯅ ꯎꯕ ꯐꯪꯂꯤ꯫ ꯃꯃꯥꯡꯗꯁꯨ ꯑꯁꯤꯒꯨꯝꯕ ꯃꯣꯠ ꯈꯦꯠꯅꯕꯒꯤ ꯊꯧꯗꯣꯛ ꯀꯌꯥ ꯎꯕ ꯐꯪꯈ꯭ꯔꯦ꯫ UKNAꯒꯤ ꯀꯦꯗꯔ ꯃꯔꯤ ꯍꯥꯠꯄꯒꯤ ꯊꯧꯗꯣꯛ ꯑꯁꯤꯒꯤ ꯃꯇꯨꯡꯗ ꯑꯁꯣꯛꯄ ꯑꯃ ꯐꯪꯈꯤꯕꯒ ꯂꯣꯏꯅꯅ ꯐꯣꯂꯣ ꯑꯞ ꯑꯦꯛꯁꯟꯗ ꯑꯉꯥꯡ ꯑꯃ ꯌꯥꯎꯅ UKNAꯒꯤ ꯀꯦꯗꯔ ꯃꯉꯥ ꯁꯥꯡꯈꯣꯠ ꯚꯤꯂꯦꯖꯇꯒꯤ ꯐꯥꯈꯤ꯫ ꯂꯣꯏꯅꯅ AK-56 ꯑꯃ, MA4, MK2 rifle ꯑꯃꯗꯤ ꯈꯨꯠꯁꯨ ꯈꯨꯠꯂꯥꯏꯁꯤꯡꯒ ꯂꯣꯏꯅꯅ ꯑꯇꯣꯞꯄ ꯄꯣꯠꯂꯝꯁꯤꯡ ꯔꯤꯀꯚꯔ ꯇꯧꯈꯤ꯫ ꯑꯗꯨꯒ UKNAꯒꯤ ꯀꯦꯝꯞꯁꯤꯡ ꯃꯥꯡꯍꯟ ꯇꯥꯛꯍꯟꯈꯤ꯫ ꯑꯣꯄꯔꯦꯁꯟ ꯑꯁꯤ ꯍꯧꯖꯤꯛꯁꯨ ꯆꯠꯊꯔꯤ꯫ ꯃꯅꯥꯛ ꯅꯛꯄ ꯑꯦꯔꯤꯌꯥꯁꯤꯡꯗ ꯁꯔꯆ ꯑꯣꯄꯔꯦꯁꯟ ꯆꯠꯊꯔꯤ꯫ ꯐꯥꯈ꯭ꯔꯕ ꯃꯤꯑꯣꯏꯁꯤꯡ ꯑꯗꯨꯗꯤ ꯄꯥꯎꯂꯣꯟꯂꯥꯟ ꯀꯤꯞꯒꯦꯟ, ꯆꯍꯤ 30, ꯀꯝꯂꯥꯂꯦꯟ, ꯆꯍꯤ 23, L ꯂꯣꯡꯈꯦꯟ ꯁꯤꯡꯁꯤꯠ, ꯆꯍꯤ 26, ꯀꯥꯡꯖꯤꯄꯥꯎ, ꯆꯍꯤ 37, ꯊꯥꯡꯁꯥꯕꯟ, ꯆꯍꯤ 14ꯅꯤ꯫ ꯆꯨꯔꯥꯆꯥꯟꯄꯨꯔꯒꯤ ꯍꯦꯡꯂꯦꯞ ꯑꯗꯨꯒꯨꯝꯕ ꯑꯦꯔꯤꯌꯥ ꯑꯃꯅꯤ, ꯃꯗꯨꯗꯤ ꯅꯨꯃꯤꯠ ꯈꯔꯅꯤꯒꯤ ꯃꯃꯥꯡꯗ ꯁꯦꯀ꯭ꯌꯨꯔꯤꯇꯤ ꯐꯣꯔꯁꯁꯤꯡꯅ ꯃꯤꯂꯤꯇꯦꯟꯠꯁꯤꯡꯕꯨ ꯐꯥꯅꯅꯕ ꯍꯣꯠꯅꯈꯤꯕꯗ ꯆꯤꯟ ꯀꯨꯀꯤ ꯅꯨꯄꯤꯁꯤꯡꯅ ꯑꯁꯥꯝ ꯔꯥꯏꯐꯜꯁꯇ ꯑꯦꯇꯦꯛ ꯇꯧꯈꯤ꯫ ꯑꯗꯨꯒ UKNAꯅ ꯇꯃꯦꯡꯂꯣꯡ ꯗꯤꯁꯇ꯭ꯔꯤꯛꯇ ꯅꯦꯁꯅꯦꯜ ꯍꯥꯏꯋꯦ 37ꯗ ꯀꯥꯏꯃꯥꯏ ꯈꯨꯟꯒꯤ ꯃꯅꯥꯛꯇ ꯄꯦꯇ꯭ꯔꯣꯜ, ꯗꯤꯖꯜ ꯑꯃꯗꯤ ꯒ꯭ꯌꯥꯁ ꯇꯦꯡꯀꯔꯁꯤꯡꯒꯤ ꯀꯟꯚꯣꯏ ꯑꯃꯗ ꯂꯨꯝꯗꯨꯅ ꯑꯦꯇꯦꯛ ꯇꯧꯈꯤ꯫ ꯃꯁꯤꯗ ꯆꯥꯎꯅ ꯑꯃꯥꯡ ꯑꯇꯥ ꯊꯣꯛꯍꯟꯈꯤ ꯑꯃꯗꯤ ꯗ꯭ꯔꯥꯏꯚꯔ ꯑꯍꯨꯝ ꯑꯁꯣꯛ ꯑꯄꯟ ꯅꯪꯈꯤ꯫ ꯊꯧꯗꯣꯛ ꯑꯁꯤꯗ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯍꯥꯏꯔꯤ, UKNAꯒꯤ ꯀꯦꯗꯔ ꯃꯔꯤ ꯃꯤꯍꯥꯠ ꯊꯤꯅ ꯍꯥꯠꯈꯤꯕ ꯊꯧꯗꯣꯛ ꯑꯁꯤꯗ ꯌꯥꯝꯅ ꯁꯣꯛ ꯑꯣꯏꯕ ꯐꯥꯎꯈꯤ꯫ ꯔꯤꯄꯣꯔꯠ ꯑꯁꯤꯒꯤ ꯃꯇꯨꯡ ꯏꯟꯅ ꯀꯦꯗꯔ ꯃꯔꯤ ꯑꯁꯤ ꯇꯨꯝꯂꯤꯉꯩꯗ ꯍꯥꯠꯈꯤ꯫ ꯑꯁꯤꯒꯨꯝꯕ ꯃꯤꯍꯥꯠ ꯑꯁꯤ ꯁꯨꯞꯅꯒꯤ ꯃꯤꯅꯨꯡꯁꯤ ꯂꯩꯇꯕ ꯃꯤꯍꯥꯠꯅꯤ ꯍꯥꯏꯕ ꯌꯥꯏ꯫ ꯑꯗꯨꯕꯨ ꯚꯦꯂꯤꯗ ꯕꯦꯁ ꯑꯣꯏꯕ ꯃꯩꯇꯩ ꯏꯟꯁꯔꯖꯦꯟ ꯒ꯭ꯔꯨꯞꯁꯤꯡꯗꯗꯤ ꯑꯀꯤꯕ ꯂꯩꯇꯅ ꯊꯥꯗꯣꯛꯇꯨꯅ ꯑꯣꯄꯔꯦꯠ ꯇꯧꯍꯜꯂꯤ꯫ ITLF security ꯑꯣꯄꯔꯦꯁꯟꯒꯤ ꯃꯤꯡꯗ ꯇꯧꯔꯤꯕ ꯑꯈꯟꯅꯕ ꯑꯃꯗꯤ ꯏꯟꯍ꯭ꯌꯨꯃꯦꯟ ꯑꯣꯏꯕ ꯊꯧꯑꯣꯡ ꯑꯁꯤꯒꯤ ꯀꯟꯅ ꯌꯥꯅꯤꯡꯗꯕ ꯐꯣꯡꯗꯣꯛꯂꯤ꯫ ꯃꯈꯣꯏꯅ ꯍꯥꯏ, ꯑꯩꯈꯣꯏꯒꯤ ꯃꯤꯁꯤꯡꯒꯤ ꯃꯔꯝ ꯑꯃꯠꯇ ꯂꯩꯇꯅ ꯑꯃꯗꯤ ꯃꯤꯅꯨꯡꯁꯤ ꯂꯩꯇꯅ ꯃꯈꯣꯏꯅ ꯇꯨꯝꯂꯤꯉꯩꯗ ꯍꯥꯠꯈꯤꯕꯒꯤ ꯊꯧꯑꯣꯡ ꯑꯁꯤ ꯄꯥꯡꯊꯣꯛꯈꯤ꯫ ꯃꯁꯤ ꯄꯥꯋꯔꯕꯨ ꯂꯥꯟꯅ ꯁꯤꯖꯤꯟꯅꯕꯅꯤ ꯑꯃꯗꯤ ꯔꯨꯜ ꯑꯣꯐ ꯂꯣꯗ ꯗꯥꯏꯔꯦꯛ ꯑꯦꯇꯦꯛꯅꯤ꯫ ꯑꯁꯤꯒꯨꯝꯕ ꯊꯧꯑꯣꯡ ꯑꯁꯤ ꯁꯨꯞꯅꯒꯤ ꯍ꯭ꯌꯨꯃꯦꯟ ꯔꯥꯏꯠꯁꯀꯤ ꯁꯤꯔꯤꯌꯁ ꯚꯥꯏꯑꯣꯂꯦꯁꯟꯗ ꯅꯠꯇꯅ ꯁ꯭ꯇꯦꯠꯀꯤ ꯁꯦꯀ꯭ꯌꯨꯔꯤꯇꯤ ꯁꯤꯁꯇꯦꯝꯗ ꯆꯥꯎꯅ ꯂꯩꯔꯤꯕ ꯕꯥꯏꯁ ꯑꯣꯏꯕ ꯑꯃꯗꯤ ꯗꯕꯜ ꯁ꯭ꯇꯦꯟꯗꯔꯗꯄꯨꯁꯨ ꯎꯠꯄꯅꯤ꯫ ꯃꯁꯤ ꯃꯌꯦꯛ ꯁꯦꯡꯅ ꯍꯥꯏꯕ ꯌꯥꯏ ꯃꯗꯨꯗꯤ UKNA terrorist organisation ꯑꯃ ꯅꯠꯇꯦ ꯑꯃꯗꯤ ꯃꯁꯤꯅ ꯏꯟꯗꯤꯌꯟ ꯅꯦꯁꯟꯒꯤ ꯃꯥꯌꯣꯛꯇ ꯅꯠꯇ꯭ꯔꯒ ꯁꯦꯀ꯭ꯌꯨꯔꯤꯇꯤ ꯐꯣꯔꯁꯁꯤꯡꯒꯤ ꯏꯟꯇꯔꯦꯁꯀꯤ ꯃꯥꯌꯣꯛꯇ ꯀꯩꯗꯧꯅꯨꯡꯗ ꯊꯕꯛ ꯇꯧꯈꯤꯗ꯭ꯔꯤ꯫ ꯑꯇꯣꯞꯄ ꯀꯨꯀꯤ-ꯖꯣ ꯑꯥꯔꯝ ꯒ꯭ꯔꯨꯞꯁꯤꯡꯒꯨꯝꯅ UKNAꯅꯁꯨ ꯚꯥꯔꯠꯀꯤ ꯐ꯭ꯔꯦꯝꯋꯥꯔꯛꯀꯤ ꯃꯈꯥꯗ ꯑꯩꯈꯣꯏꯒꯤ ꯃꯤꯁꯤꯡꯒꯤꯗꯃꯛ ꯁꯦꯜꯐ ꯒꯚꯔꯅꯦꯟꯁꯀꯤ ꯔꯥꯏꯠꯀꯤꯗꯃꯛ ꯆꯠꯊꯔꯤꯕ ꯁ꯭ꯇ꯭ꯔꯒꯜ ꯑꯁꯤꯒꯤ ꯁꯔꯨꯛ ꯑꯃ ꯑꯣꯏꯔꯛꯂꯤ꯫ ꯃꯈꯣꯏꯕꯨ ꯑꯁꯨꯝꯅ ꯇꯥꯔꯒꯦꯠ ꯇꯧꯕ ꯑꯟꯖꯁꯇꯤꯐꯥꯏꯗ ꯑꯣꯏꯕꯇ ꯅꯠꯇꯅ ꯃꯅꯤꯄꯨꯔꯒꯤ ꯆꯤꯡꯗ ꯁꯦꯀ꯭ꯌꯨꯔꯤꯇꯤ ꯐꯣꯔꯁꯁꯤꯡꯅ ꯄꯥꯋꯔꯒꯤ ꯃꯤꯁꯌꯨꯁ ꯇꯧꯕꯕꯨ ꯎꯠꯂꯤ꯫ ITLFꯅ ꯃꯈꯣꯏꯒꯤ ꯏꯒꯤꯗꯃꯛꯇ ꯊꯋꯥꯏ ꯊꯥꯈꯤꯕ ꯊꯧꯅꯥ ꯐꯕ ꯃꯈꯣꯏ ꯃꯔꯤꯒꯤꯗꯃꯛ ꯑꯋꯥꯕ ꯐꯣꯡꯗꯣꯛꯂꯤ꯫ ꯆꯨꯔꯥꯆꯥꯟꯄꯨꯔ ꯗꯤꯁꯇ꯭ꯔꯤꯛꯀꯤ ꯃꯅꯨꯡꯗ ꯂꯩꯕ ꯗꯨꯀꯥꯟꯁꯤꯡ, ꯑꯦꯖꯨꯀꯦꯁꯟ ꯏꯟꯁꯇꯤꯇ꯭ꯌꯨꯠꯁꯤꯡ ꯑꯃꯗꯤ ꯑꯣꯐꯤꯁꯁꯤꯡ ꯂꯩꯈꯤꯗ꯭ꯔꯕ ꯀꯦꯗꯔ ꯃꯔꯤ ꯑꯁꯤꯒꯤ ꯍꯛꯆꯥꯡꯅ ꯂꯩꯔꯣꯜ ꯆꯟꯗ꯭ꯔꯤꯕ ꯐꯥꯎꯕ ꯊꯤꯡꯖꯤꯟꯒꯗꯕꯅꯤ꯫ ITLFꯅ ꯃꯈꯥ ꯇꯥꯅ ꯍꯥꯏꯔꯤ, ꯁꯠꯗꯥꯎꯟ ꯑꯁꯤ ꯃꯈꯣꯏꯒꯤ ꯑꯔꯥꯟꯕ ꯃꯑꯣꯡꯗ ꯊꯋꯥꯏ ꯃꯥꯡꯍꯟꯈ꯭ꯔꯕ ꯑꯩꯈꯣꯏꯒꯤ ꯂꯩꯈꯤꯗ꯭ꯔꯕ ꯏꯆꯤꯜ ꯏꯅꯥꯎꯁꯤꯡꯒꯤ ꯃꯐꯝꯗ ꯑꯃꯠꯇ ꯑꯣꯏꯕ ꯅꯤꯡꯁꯤꯡꯕ ꯑꯃꯗꯤ ꯏꯀꯥꯏ ꯈꯨꯝꯅꯕ ꯎꯠꯄ ꯑꯣꯏꯅ ꯄꯥꯡꯊꯣꯛꯀꯅꯤ꯫ ꯃꯁꯤꯒꯤ ꯃꯇꯥꯏꯗ ꯀꯨꯀꯤ ꯍ꯭ꯌꯨꯃꯦꯟ ꯔꯥꯏꯠꯁ ꯀꯥꯎꯟꯁꯤꯜꯅ UKNAꯒꯤ ꯀꯦꯗꯔ ꯃꯔꯤ ꯍꯥꯠꯈꯤꯕꯒꯤ ꯊꯧꯗꯣꯛ ꯑꯁꯤꯕꯨ ꯀꯟꯗꯦꯝ ꯇꯧꯗꯨꯅ ꯍꯥꯏꯔꯤ, UKNA ꯑꯁꯤ ꯇꯦꯔꯣꯔꯤꯁ ꯅꯠꯇꯦ, ꯈꯨꯠꯂꯥꯏ ꯄꯥꯏꯕ ꯑꯗꯨꯒꯨꯝꯕ ꯀꯨꯀꯤꯁꯤꯡꯒꯤ ꯔꯥꯏꯠꯁ ꯑꯃꯗꯤ ꯏꯟꯇꯔꯦꯁꯀꯤꯗꯃꯛ ꯂꯦꯞꯂꯤꯕꯁꯤꯡꯒꯤ ꯑꯃꯗꯤ ꯏꯟꯗꯤꯌꯟ ꯀꯟꯁꯇꯤꯇ꯭ꯌꯨꯁꯟꯒꯤ ꯃꯈꯥꯗ ꯇꯣꯉꯥꯟꯕ ꯑꯦꯗꯃꯤꯅꯤꯁꯇ꯭ꯔꯦꯁꯟ ꯑꯃꯒꯤ ꯗꯤꯃꯥꯟ ꯇꯧꯔꯤꯕꯁꯤꯡꯅꯤ꯫ UKNAꯒꯤ ꯁ꯭ꯇ꯭ꯔꯒꯜ ꯑꯁꯤ ꯏꯟꯗꯤꯌꯟ ꯀꯟꯁꯇꯤꯇ꯭ꯌꯨꯁꯟꯒꯤ ꯃꯈꯥꯗ ꯒꯦꯔꯦꯟꯇꯤ ꯄꯤꯔꯤꯕ ꯁꯦꯜꯐ ꯗꯤꯇꯔꯃꯤꯅꯦꯁꯟ ꯑꯃꯗꯤ ꯑꯣꯇꯣꯅꯣꯃꯤꯒꯤꯗꯃꯛ ꯀꯨꯀꯤꯁꯤꯡꯒꯤ ꯂꯦꯖꯤꯇꯤꯃꯦꯠ ꯑꯣꯏꯕ ꯑꯦꯛꯁꯄ꯭ꯔꯦꯁꯟ ꯑꯃꯅꯤ꯫ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯍꯥꯏꯔꯤ, ꯊꯧꯑꯣꯡ ꯑꯁꯤ ꯀꯨꯀꯤꯁꯤꯡꯒꯤ ꯃꯥꯌꯣꯛꯇ ꯚꯥꯔꯠ ꯁꯔꯀꯥꯔꯒꯤ ꯀꯟꯇꯤꯅ꯭ꯌꯨ ꯑꯦꯒ꯭ꯔꯦꯁꯟ ꯑꯃꯗꯤ ꯍ꯭ꯌꯨꯃꯦꯟ ꯔꯥꯏꯠꯁꯄꯨ ꯑꯦꯕ꯭ꯌꯨꯁ ꯇꯧꯕ ꯎꯠꯄ ꯑꯦꯛꯖꯥꯝꯄꯜꯅꯤ꯫ ꯑꯗꯨꯕꯨ ꯈ꯭ꯋꯥꯏꯗꯒꯤ ꯉꯛꯂꯤꯕ ꯋꯥꯐꯝꯗꯤ ITLF ꯑꯣꯏꯔꯣ ꯅꯠꯇ꯭ꯔꯒ ꯀꯨꯀꯤ ꯏꯟꯄꯤ ꯅꯠꯇ꯭ꯔꯒ ꯀꯨꯀꯤ ꯍ꯭ꯌꯨꯃꯦꯟ ꯔꯥꯏꯠꯁ ꯀꯥꯎꯟꯁꯤꯜ, UKNAꯅ KNOꯒꯤ ꯂꯤꯗꯔ ꯑꯃ ꯆꯨꯔꯥꯆꯥꯟꯄꯨꯔꯗ ꯅꯣꯡꯃꯩꯅ ꯀꯥꯞꯇꯨꯅ ꯍꯥꯠꯈꯤꯕꯒꯤ ꯊꯧꯗꯣꯛꯇ ꯀꯔꯤꯁꯨ ꯍꯥꯏꯗꯅ ꯇꯨꯃꯤꯟꯅ ꯂꯩꯅꯈꯤ꯫ ꯑꯣꯔꯒꯅꯥꯏꯖꯦꯁꯟ ꯑꯁꯤ ꯀꯨꯀꯤꯁꯤꯡꯒꯤꯗꯃꯛꯇ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯑꯃꯗꯤ ꯏꯟꯗꯤꯌꯟ ꯒꯣꯔꯃꯦꯟ ꯑꯃꯗꯤ ꯃꯅꯤꯄꯨꯔ ꯒꯣꯔꯃꯦꯟꯒ ꯁꯨ ꯇꯧꯅꯔꯤꯕ ꯐ꯭ꯔꯟꯇꯦꯜ ꯑꯣꯔꯒꯅꯥꯏꯖꯦꯁꯟ ꯑꯃꯅꯤ꯫ ꯑꯗꯨꯕꯨ ꯍꯧꯖꯤꯛ ꯁꯨꯗꯁꯨ ꯌꯥꯎꯗꯕ UKNAꯒꯤ ꯀꯦꯗꯔꯁꯤꯡ ꯍꯥꯠꯄꯗꯗꯤ ꯂꯩꯕꯥꯛ ꯄꯨꯡꯖꯥꯎ ꯊꯤꯟꯗꯨꯅ ꯗꯤꯁꯇ꯭ꯔꯤꯛ ꯄꯨꯝꯕꯗ ꯇꯣꯇꯦꯜ ꯁꯠꯗꯥꯎꯟ ꯇꯧꯔꯤ ꯑꯃꯗꯤ ꯃꯈꯣꯏꯒꯤ ꯁꯣꯂꯤꯗꯥꯔꯤꯇꯤꯗ ꯀꯦꯟꯗꯜ ꯂꯥꯏꯠ ꯀꯠꯇꯨꯅ ꯏꯀꯥꯏ ꯈꯨꯝꯅꯕ ꯎꯠꯂꯤ꯫ ꯃꯁꯤꯒ ꯂꯣꯏꯅꯅ ꯏꯟꯗꯤꯌꯟ ꯑꯥꯔꯃꯤꯒꯤ ꯃꯥꯌꯣꯛꯇ ꯀꯟꯗꯦꯝ ꯅꯣꯠ ꯏꯁꯨ ꯇꯧꯔꯤ꯫ ꯑꯗꯨꯗꯒꯤ ꯀꯨꯀꯤ ꯍ꯭ꯌꯨꯃꯦꯟ ꯔꯥꯏꯠꯁ ꯀꯥꯎꯟꯁꯤꯜꯅꯁꯨ ꯈꯨꯗꯛꯇ ꯀꯟꯗꯦꯝ ꯑꯁꯤꯗ ꯌꯥꯎꯁꯤꯜꯂꯤ꯫ ꯃꯁꯤꯗ ꯍꯧꯖꯤꯛ ꯋꯥꯍꯪ ꯑꯁꯤ ꯂꯥꯛꯂꯤ ꯃꯗꯨꯗꯤ ꯀꯨꯀꯤ ꯏꯟꯄꯤ ꯑꯃꯗꯤ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯁꯨ ꯒ꯭ꯔꯨꯞꯁꯤꯡꯒ ꯂꯣꯏꯅꯅ ꯃꯇꯝ ꯁꯥꯡꯅꯗꯒꯤ ꯂꯩꯔꯛꯄ ꯃꯈꯣꯏꯒꯤ ꯃꯔꯤ ꯑꯗꯨ ꯊꯥꯗꯣꯛꯇꯨꯅ UKNAꯒ ꯂꯣꯏꯅꯅ ꯑꯦꯂꯥꯏꯟ ꯇꯧꯅꯅꯕ ꯃꯈꯣꯏꯒꯤ ꯁꯥꯏꯠ ꯍꯣꯡꯗꯣꯛꯂꯕ꯭ꯔꯥ ꯍꯥꯏꯕꯁꯤꯅꯤ꯫ ꯑꯗꯨꯒ ꯋꯥꯐꯝ ꯑꯁꯤꯗ ꯆꯤꯡꯅꯕ ꯍꯦꯟꯒꯠꯍꯜꯂꯤ ꯃꯗꯨꯗꯤ ꯍꯟꯗꯛ ꯇꯧꯈꯤꯕ ꯑꯣꯄꯔꯦꯁꯟ ꯑꯁꯤ ꯏꯟꯗꯤꯌꯟ ꯑꯥꯔꯃꯤ ꯑꯃꯗꯤ ꯀꯨꯀꯤ ꯁꯨ ꯅꯥꯔꯀꯣ ꯇꯦꯔꯣꯔꯤꯁꯁꯤꯡꯒꯤ ꯒ꯭ꯔꯨꯞꯁꯤꯡꯒ ꯄꯨꯟꯕ ꯑꯦꯛꯁꯔꯁꯥꯏꯁ ꯑꯣꯏꯔꯤꯕ꯭ꯔꯥ? ꯃꯈꯣꯏ ꯃꯁꯦꯟꯒꯤ ꯃꯅꯨꯡꯗ ꯂꯩꯅꯔꯤꯕ ꯅꯥꯔꯀꯣꯇꯤꯛ ꯔꯥꯏꯚꯦꯂꯔꯤꯗ ꯍꯦꯟꯅ ꯈꯟꯊꯔꯨꯕꯒꯤ ꯃꯊꯧ ꯇꯥꯗꯦ꯫ ꯃꯈꯣꯏꯅ ꯂꯣꯛꯆꯕ ꯃꯍꯩ ꯃꯈꯣꯏꯅ ꯐꯪꯖꯕꯅꯤ꯫ ꯃꯈꯣꯏꯕꯨ ꯌꯣꯛꯂꯤꯕ ꯏꯟꯗꯤꯌꯟ ꯁꯦꯀ꯭ꯌꯨꯔꯤꯇꯤ ꯐꯣꯔꯁꯁꯤꯡꯅ ꯃꯁꯤꯒꯤ ꯋꯥꯔꯛ ꯋꯥꯇꯦꯝꯖꯒꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫